ꯏꯄꯥꯛ ꯇꯤꯚꯤꯅ ꯑꯗꯣꯝꯕꯨ ꯇꯔꯥꯝꯅ ꯑꯣꯛꯆꯔꯤ꯫ ꯆꯪꯁꯤꯜꯂꯒ ꯅꯪ ꯀꯦꯃꯦꯔꯥꯃꯦꯟ꯫ ꯆꯪꯁꯤꯜꯂꯒ ꯅꯝꯃꯨꯔꯒ꯫ ꯁꯦꯀꯦꯟ 5 5ꯈꯛ ꯅꯝꯃꯣ꯫ ꯑꯧꯗꯤꯌꯥꯁꯁ ꯒ꯭ꯔꯨꯞ ꯌꯥꯏꯔꯤꯄꯣꯛꯅ ꯁꯤꯟꯗꯨꯅ ꯑꯍꯨꯝꯂꯛ ꯁꯨꯕ Audacious Cup 9-a-side State Open Football Tournament in memory of Alhaj Abdul Salam ꯍꯥꯏꯕ ꯇꯣꯔꯅꯥꯃꯦꯟ ꯑꯃ ꯍꯧꯗꯣꯛꯄꯒꯤ ꯊꯧꯔꯝ ꯌꯥꯏꯔꯤꯄꯣꯛ ꯅꯤꯡꯊꯧꯅꯥꯏ ꯄ꯭ꯂꯦꯒ꯭ꯔꯥꯎꯟꯗ ꯄꯥꯡꯊꯣꯛꯈ꯭ꯔꯦ꯫ ꯇꯥꯃꯅꯥ ꯇ꯭ꯔꯦꯗꯔꯁꯀꯤ ꯄ꯭ꯔꯣꯄꯥꯏꯇꯔ ꯃꯀꯛꯃꯌꯨꯝ ꯐꯩꯖꯨꯜ ꯍꯛ ꯑꯦꯂꯥꯏꯁ ꯔꯥꯖꯥꯅ ꯁ꯭ꯄꯣꯟꯁꯔ ꯇꯧꯗꯨꯅ ꯍꯧꯗꯣꯛꯈꯤꯕ ꯇꯣꯔꯅꯥꯃꯦꯟ ꯑꯗꯨ ꯁ꯭ꯇꯦꯠ ꯂꯦꯚꯦꯜ ꯊꯥꯛꯀꯤ ꯇꯤꯝ 18ꯅ ꯁꯔꯨꯛ ꯌꯥꯒꯅꯤ ꯍꯥꯏꯔꯤ꯫ ꯇꯣꯉꯥꯟ ꯇꯣꯉꯥꯟꯕ ꯃꯁꯛ ꯅꯥꯏꯕ ꯃꯤꯑꯣꯏꯁꯤꯡꯅ ꯁꯔꯨꯛ ꯌꯥꯈꯤꯕ ꯊꯧꯔꯝ ꯑꯗꯨꯒꯤ ꯋꯥꯉꯥꯡꯂꯣꯏꯁꯤꯡꯅ ꯍꯧꯒꯠꯂꯛꯂꯤꯕ ꯅꯍꯥꯁꯤꯡꯕꯨ ꯄꯨꯛꯅꯤꯡ ꯊꯧꯒꯠꯄ ꯋꯥꯐꯝ ꯀꯌꯥ ꯐꯣꯡꯗꯣꯛꯈꯤ꯫ ꯂꯣꯏꯅꯅ ꯇꯣꯉꯥꯟ ꯇꯣꯉꯥꯟꯕ ꯃꯍꯩꯔꯣꯏꯁꯤꯡꯅ ꯃꯈꯣꯏ ꯃꯈꯣꯏꯒꯤ ꯍꯩꯁꯤꯡꯕ ꯄꯔꯐꯣꯔꯃꯦꯟꯁ ꯎꯠꯇꯨꯅ ꯊꯧꯔꯝꯒꯤ ꯃꯤꯌꯥꯝꯕꯨ ꯄꯨꯛꯅꯤꯡ ꯁꯨꯝꯍꯠꯈꯤ꯫ ꯐꯨꯠꯕꯣꯜꯕꯨ ꯄꯥꯝꯖꯕ ꯃꯤꯑꯣꯏ ꯆꯥ ꯀꯌꯥ ꯇꯤꯟꯗꯨꯅ ꯄꯥꯡꯊꯣꯛꯈꯤꯕ ꯊꯧꯔꯝ ꯑꯗꯨꯗ ꯃꯅꯤꯄꯨꯔ ꯂꯩꯉꯥꯛꯀꯤ ꯌꯨꯊ ꯑꯦꯐꯤꯌꯔꯁ ꯑꯦꯟ ꯁ꯭ꯄꯣꯔꯠꯁꯀꯤ ꯗꯥꯏꯔꯦꯛꯇꯔ ꯇꯤ ꯐꯨꯂꯦꯟ ꯃꯩꯇꯩ, MCS, Imphal ꯏꯁꯀꯤ ꯑꯦꯗꯤꯁꯅꯦꯜ ꯗꯤꯁꯇ꯭ꯔꯤꯛ ꯃꯦꯖꯤꯁꯇ꯭ꯔꯦꯠ ꯀꯦ.ꯑꯩꯆ. ꯍꯃꯤꯝ ꯑꯍꯃꯗ ꯁꯥꯍ, MCS, north east ꯋꯤꯟꯗꯣꯒꯤ chief editor Brojendra Ningomba, All Manipur Muslim Organisation Coordinating Committee, ꯑꯃꯀꯣꯛꯀꯤ president SM. Jalal, Manipur creative school ꯗꯣꯂꯥꯂꯦꯟꯒꯤ chairman and managing director raise Ahmad ꯇꯝꯄꯥꯛ, ꯌꯨꯊ ꯏꯟꯐ꯭ꯂꯨꯌꯦꯟꯁꯔ ꯃꯤꯔꯥꯖ ꯁꯥꯍ ꯀꯣꯔꯤ ꯑꯃꯗꯤ ꯑꯥꯝꯁꯣꯒꯤ ꯄ꯭ꯔꯁꯤꯗꯦꯟꯠ ꯀꯦ.ꯑꯦꯆ. ꯑꯌꯨꯕ ꯁꯥꯍꯅ ꯊꯧꯔꯝꯒꯤ ꯃꯊꯪꯁꯤꯠꯅ ꯆꯤꯐ ꯒꯦꯁ꯭ꯠ, ꯄ꯭ꯔꯁꯤꯗꯦꯟꯠ ꯑꯃꯗꯤ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯄꯤꯕꯤꯒꯅꯤ ꯍꯥꯏꯗꯨꯅ ꯍꯥꯏꯕꯤꯔꯛꯂꯤ꯫ ꯃꯁꯤꯒꯤꯗꯃꯛꯇ ꯁꯤꯟꯖ ꯂꯥꯡꯖꯔꯤꯕ ꯃꯥꯏꯀꯩꯗꯒꯤ ꯏꯄꯥꯛ ꯇꯤꯚꯤ ꯅ꯭ꯌꯨꯁꯅ ꯑꯗꯣꯝꯕꯨ ꯇꯔꯥꯝꯅ ꯑꯣꯛꯆꯔꯤ꯫ ꯍꯧꯈꯤꯕ ꯀꯨꯝꯖꯥ 2017ꯒꯤ ꯖꯨꯂꯥꯏ 7ꯇ ꯅ꯭ꯌꯨꯁ ꯅꯦꯠꯋꯥꯔꯀꯤꯡ ꯕꯣꯗꯤ ꯑꯃ ꯑꯣꯏꯅ ꯏꯄꯥꯛ ꯒ꯭ꯔꯨꯞ ꯑꯣꯐ ꯅ꯭ꯌꯨꯁ ꯂꯝꯗꯝꯁꯤꯗ ꯁꯥꯐꯣꯡꯂꯛꯈꯤ꯫ ꯏꯄꯥꯛ ꯒ꯭ꯔꯨꯞꯅ ꯂꯝꯗꯝꯁꯤꯒꯤ ꯇꯣꯉꯥꯟ ꯇꯣꯉꯥꯟꯕ ꯍꯤꯔꯝ ꯀꯌꯥꯗ ꯆꯠꯊꯔꯛꯄ ꯊꯕꯛ ꯊꯧꯔꯝꯁꯤꯡꯒꯤ ꯁꯔꯨꯛ ꯑꯃ ꯑꯣꯏꯅ ꯏꯄꯥꯛ ꯇꯤꯚꯤ ꯅ꯭ꯌꯨꯁ ꯍꯥꯏꯕ ꯅ꯭ꯌꯨꯁ ꯅꯦꯠꯋꯥꯔꯀꯤꯡ ꯌꯨꯇꯨꯕ ꯆꯦꯅꯦꯜ ꯑꯃ ꯍꯥꯡꯗꯨꯅ ꯃꯤꯌꯥꯝꯒꯤ ꯁꯦꯕꯥ ꯇꯧꯔꯤ꯫ ꯕꯣꯗꯤ ꯑꯁꯤꯒꯤ ꯆꯠꯊꯔꯛꯄ ꯊꯕꯛ ꯊꯧꯔꯝ ꯈꯨꯗꯤꯡꯃꯛ ꯃꯤꯌꯥꯝꯒꯤ ꯁꯄꯣꯔꯠ ꯀꯌꯥ ꯐꯪꯕꯅ ꯃꯥꯏ ꯄꯥꯛꯄ ꯉꯝꯂꯤꯕꯅꯤ꯫ ꯁꯣꯁꯤꯌꯦꯜ ꯃꯦꯗꯤꯌꯥ ꯄ꯭ꯂꯦꯠꯐꯣꯔꯝ ꯑꯁꯤꯅ ꯃꯥꯂꯦꯝꯒꯤ ꯃꯐꯝ ꯀꯌꯥꯗ ꯊꯣꯛꯂꯤꯕ ꯊꯧꯗꯣꯛ ꯋꯥꯊꯣꯛ ꯀꯌꯥꯕꯨ ꯈꯨꯗꯛ ꯈꯨꯗꯛꯇ ꯃꯤꯌꯥꯝꯗ ꯌꯧꯍꯟꯗꯨꯅ ꯃꯤꯌꯥꯝꯒꯤ ꯃꯤꯠ ꯅꯥꯀꯣꯡ ꯑꯣꯏꯍꯟꯗꯨꯅ ꯂꯥꯛꯂꯤ꯫ ꯏ-ꯄꯥꯎꯒ ꯃꯔꯤ ꯂꯩꯅꯕ ꯅ꯭ꯌꯨꯁ ꯅꯦꯠꯋꯥꯔꯀꯤꯡ ꯆꯦꯅꯦꯜ ꯑꯁꯤꯕꯨ ꯇꯨꯡ ꯀꯣꯏꯅ ꯃꯤꯌꯥꯝꯒꯤ ꯁꯦꯕꯥ ꯇꯧꯕ ꯉꯝꯅꯅꯕ ꯂꯥꯏꯛ, ꯁꯕꯁꯀ꯭ꯔꯥꯏꯕ, ꯀꯃꯦꯟ ꯑꯃꯗꯤ ꯁꯤꯌꯔ ꯇꯧꯕꯤꯌꯨ꯫ ꯂꯣꯏꯅꯅ ꯍꯦꯟꯅ ꯃꯁꯛ ꯊꯣꯛꯄ ꯆꯦꯅꯦꯜ ꯑꯃ ꯑꯣꯏꯅꯅꯕꯒꯤꯗꯃꯛꯇ ꯃꯤꯌꯥꯝꯅ ꯄꯤꯕꯤꯔꯛꯄ ꯁꯖꯦꯁꯟ ꯈꯨꯗꯤꯡꯃꯛ ꯏꯄꯥꯛ ꯒ꯭ꯔꯨꯞꯅ ꯇꯔꯥꯝꯅ ꯂꯧꯖꯒꯅꯤ꯫ ꯑꯗꯣꯝꯕꯨ ꯊꯥꯒꯠꯆꯔꯤ꯫ ꯍꯣꯏ, ꯁꯦꯀꯦꯟ 5-5ꯈꯛ ꯅꯝꯃꯣ꯫